ꯍꯧꯖꯤꯛ ꯅꯨꯃꯤꯗꯥꯡꯒꯤ ꯄꯨꯡ 9 ꯇꯥꯈꯤꯕ ꯂꯣꯏꯅꯅ ꯁ꯭ꯇꯣꯔꯤ ꯀꯂꯦꯛꯁꯟꯒꯤ ꯃꯥꯏꯀꯩꯗꯒꯤ ꯏꯀꯣꯛꯅꯣꯅ ꯈꯨꯔꯨꯝꯖꯔꯤ꯫ ꯍꯧꯖꯤꯛ ꯃꯔꯨꯑꯣꯏꯕ ꯄꯥꯎ ꯃꯊꯪ ꯃꯅꯥꯎ ꯅꯥꯏꯅ ꯄꯥꯎ ꯄꯤꯖꯔꯤ꯫ ꯑꯣꯊꯣꯔꯤꯇꯤꯅ ꯃꯔꯥꯟ ꯀꯨꯞꯁꯤꯟꯅꯕ ꯍꯣꯠꯅꯕ ꯂꯥꯏꯕꯛ ꯊꯤꯕꯅꯤ꯫ ꯑꯦꯁꯣꯁꯤꯌꯦꯁꯟ ꯂꯥꯜꯍꯧꯕ ꯌꯥꯎꯅ ꯃꯤ 2 ꯐꯥꯔꯦ꯫ ꯄꯨꯂꯤꯁ ꯄꯣꯠꯊꯣꯛ ꯐꯅ ꯄꯨꯊꯣꯛꯂꯒꯁꯨ ꯑꯦꯛꯁꯄꯣꯔꯠꯀꯤ ꯂꯝꯗꯗꯤ ꯃꯅꯤꯡꯗ ꯂꯩꯔꯤ꯫ ꯑꯍꯜ ꯑꯣꯏꯔꯕꯁꯤꯡꯒꯤ ꯂꯩꯐꯝ ꯑꯃ ꯁꯪꯒꯥꯈ꯭ꯔꯦ꯫ ꯇꯤꯕꯤꯒꯤ ꯑꯦꯋꯥꯔꯅꯦꯁ ꯁꯦꯛꯁꯟ ꯄꯥꯡꯊꯣꯛꯈ꯭ꯔꯦ꯫ ꯄꯔꯃꯤꯠ ꯌꯥꯎꯗꯕ ꯒꯥꯔꯤꯁꯤꯡ ꯈꯪꯗꯣꯛꯅꯕ ꯃꯦ 15ꯗ ꯗ꯭ꯔꯥꯏꯚ ꯆꯠꯊꯔꯒꯅꯤ꯫ ꯁꯣꯁꯥꯏꯇꯤ ꯃꯅꯤꯄꯨꯔꯒꯤ SIRꯒꯤ ꯊꯕꯛ ꯃꯦ 30ꯗꯒꯤ ꯍꯧꯔꯒꯅꯤ꯫ ꯕꯤ.ꯁꯤꯒꯤ ꯆꯥꯔꯖ ꯂꯣꯏꯍꯟꯈꯤꯗ꯭ꯔꯦ꯫ ꯃꯈꯥ ꯇꯥꯕ ꯄꯥꯎ ꯃꯆꯥꯈꯥꯏꯅ ꯄꯥꯎ ꯄꯤꯖꯔꯤ꯫ ꯃꯅꯤꯄꯨꯔꯒꯤ SIRꯒꯤ ꯊꯕꯛ ꯃꯦ 30ꯗꯒꯤ ꯍꯧꯔꯒꯅꯤ꯫ ꯏꯂꯦꯛꯁꯟ ꯀꯝꯃꯤꯁꯟ ꯑꯣꯐ ꯏꯟꯗꯤꯌꯥꯅ ꯁ꯭ꯇꯦꯠ 33 ꯑꯃꯁꯨꯡ ꯌꯨꯅꯤꯌꯟ ꯇꯦꯔꯤꯇꯣꯔꯤ 3ꯒꯤ ꯏꯂꯦꯛꯇꯣꯔꯦꯜ ꯔꯣꯜ (SIRꯒꯤ ꯁ꯭ꯄꯤꯁꯦꯜ ꯏꯟꯇꯔꯟꯁꯤꯞ ꯔꯤꯚꯤꯖꯟꯒꯤ ꯃꯇꯝ ꯂꯥꯎꯊꯣꯛꯈꯤꯕꯒ ꯂꯣꯏꯅꯅ ꯃꯅꯤꯄꯨꯔꯒꯤ SIRꯒꯤ ꯊꯕꯛ ꯃꯦ 30ꯗꯒꯤ ꯍꯧꯅꯕ ꯁꯦꯝ ꯁꯥꯈ꯭ꯔꯦ꯫ ꯏꯂꯦꯛꯁꯟ ꯀꯝꯃꯤꯁꯟ ꯑꯣꯐ ꯏꯟꯗꯤꯌꯥꯅ ꯄꯥꯡꯊꯣꯛꯀꯗꯧꯔꯤꯕ SIRꯒꯤ 3ꯁꯨꯕ ꯇꯥꯡꯀꯛꯀꯤ ꯊꯕꯛ ꯑꯁꯤꯗ ꯍꯤꯃꯥꯆꯜ ꯄ꯭ꯔꯗꯦꯁ, ꯖꯝꯃꯨ ꯑꯦꯟ ꯀꯥꯁꯃꯤꯔ ꯑꯃꯁꯨꯡ ꯂꯗꯥꯈ ꯅꯠꯇꯅ ꯂꯩꯕꯥꯛ ꯑꯁꯤꯒꯤ ꯁ꯭ꯇꯦꯠ ꯑꯃꯁꯨꯡ ꯌꯨꯅꯤꯌꯟ ꯇꯦꯔꯤꯇꯣꯔꯤ ꯈꯨꯗꯤꯡꯃꯛ ꯁꯤꯟꯕ ꯊꯨꯡꯅ ꯄꯥꯡꯊꯣꯛꯄꯒ ꯂꯣꯏꯅꯒꯅꯤ꯫ ꯍꯤꯃꯥꯆꯜ ꯄ꯭ꯔꯗꯦꯁ, ꯖꯝꯃꯨ ꯑꯦꯟ ꯀꯥꯁꯃꯤꯔ ꯑꯃꯁꯨꯡ ꯂꯗꯥꯈꯀꯤ ꯑꯣꯏꯅꯗꯤ ꯁꯦꯛꯁꯟꯒꯤ ꯐꯦꯖ 2ꯒꯤ ꯊꯕꯛ ꯂꯣꯏꯔꯕ ꯃꯇꯨꯡꯗ ꯅꯣꯡ-ꯆꯤꯡꯒꯤ ꯐꯤꯚꯝ ꯌꯦꯡꯂꯒ ꯄꯥꯡꯊꯣꯛꯀꯗꯕ ꯃꯇꯝ ꯂꯥꯎꯊꯣꯛꯀꯅꯤ ꯍꯥꯏꯔꯤ꯫ ꯄꯥꯡꯊꯣꯛꯀꯗꯧꯔꯤꯕ SIR ꯐꯦꯖ 3ꯒꯤ ꯊꯕꯛ ꯑꯁꯤꯗꯤ PLO ꯕꯨꯊ ꯂꯦꯚꯦꯜ ꯑꯣꯐꯤꯁꯥꯔ 3,03,093ꯅ ꯄꯨꯟꯅ ꯚꯣꯇꯔ ꯀꯣꯇꯤ 33.86ꯒꯤ ꯌꯨꯝꯊꯣꯡ ꯈꯨꯗꯤꯡ ꯆꯠꯀꯅꯤ꯫ ꯍꯥꯏꯔꯤꯕ ꯊꯕꯛ ꯑꯁꯤꯒꯤ ꯏꯃꯨꯔꯦꯁꯟ ꯐꯦꯖꯗ ꯄꯣꯂꯤꯇꯤꯀꯦꯜ ꯄꯥꯔꯇꯤꯁꯤꯡꯅ ꯍꯥꯞꯄ VLA ꯕꯨꯊ ꯂꯦꯚꯦꯜ ꯑꯦꯖꯦꯟꯠ 2 ꯃꯇꯦꯡ ꯄꯥꯡꯒꯅꯤ꯫ SIRꯒꯤ ꯊꯕꯛ ꯑꯁꯤꯗ ꯁ꯭ꯇꯦꯛꯍꯣꯜꯗꯔꯁꯤꯡ, ꯏꯂꯦꯛꯁꯟ, ꯄꯣꯂꯤꯇꯤꯀꯦꯜ ꯄꯥꯔꯇꯤ ꯑꯃꯁꯨꯡ ꯏꯂꯦꯛꯁꯟ ꯑꯣꯐꯤꯁꯤꯌꯦꯜ ꯈꯨꯗꯤꯡꯃꯛ ꯁꯔꯨꯛ ꯌꯥꯒꯅꯤ꯫ ꯃꯁꯤꯒꯤꯗꯃꯛꯇ ꯄꯣꯂꯤꯡ ꯕꯨꯊ ꯈꯨꯗꯤꯡꯃꯛꯇ VLA ꯍꯥꯞꯅꯕ ꯄꯣꯂꯤꯇꯤꯀꯦꯜ ꯄꯥꯔꯇꯤꯁꯤꯡꯅ ꯈꯪꯍꯟꯈ꯭ꯔꯦ꯫ ꯁ꯭ꯇꯦꯠ ꯑꯃꯁꯨꯡ ꯌꯨꯅꯤꯌꯟ ꯇꯦꯔꯤꯇꯣꯔꯤ 18ꯒꯤ ꯄꯥꯡꯊꯣꯛꯈꯤꯕ ꯑꯍꯥꯟꯕꯒꯤ ꯇꯥꯡꯀꯛ 2ꯗ ꯏꯂꯦꯛꯁꯟ ꯀꯣꯇꯤ 58 ꯚꯣꯠ ꯀꯔꯚꯔ ꯇꯧꯈꯤ꯫ ꯊꯕꯛ ꯑꯗꯨ ꯄꯥꯡꯊꯣꯛꯅꯕꯒꯤꯗꯃꯛꯇ VLO 3,00,000.3 ꯑꯃꯁꯨꯡ VLA 7,000.2 ꯁꯤꯖꯤꯟꯅꯈꯤ꯫ ꯏꯂꯦꯛꯁꯟ ꯀꯝꯃꯤꯁꯟꯒꯤ ꯇꯥꯡꯀꯛ 9ꯅ ꯄꯥꯡꯊꯣꯛꯀꯗꯧꯔꯤꯕ SIR ꯑꯁꯤꯗ ꯑꯍꯥꯟꯕ ꯇꯥꯡꯀꯛꯀꯤ ꯑꯣꯏꯅ ꯃꯅꯤꯄꯨꯔ, ꯑꯣꯔꯤꯁꯥ, ꯃꯤꯖꯣꯔꯥꯝ ꯑꯃꯁꯨꯡ ꯁꯤꯛꯀꯤꯝꯒꯤ ꯑꯣꯏꯅ ꯊꯥ ꯑꯁꯤꯒꯤ 30ꯗꯒꯤ ꯍꯧꯔꯒ VLAOꯒꯤ ꯌꯨꯝꯊꯣꯡ ꯈꯨꯗꯤꯡ ꯆꯪꯗꯨꯅ ꯏꯂꯦꯛꯁꯟ ꯔꯤꯚꯤꯖꯟ ꯄꯥꯡꯊꯣꯛꯄ ꯍꯧꯒꯅꯤ꯫ ꯌꯨꯝꯊꯣꯡ ꯆꯪꯕꯒꯤ ꯊꯕꯛ ꯑꯁꯤ ꯖꯨꯟ 19ꯗ ꯂꯣꯏꯁꯤꯟꯒꯅꯤ꯫ ꯊꯕꯛ ꯑꯁꯤ ꯄꯥꯡꯊꯣꯛꯅꯕꯒꯤꯗꯃꯛꯇ ꯄ꯭ꯔꯤꯄꯦꯔꯦꯁꯟ, ꯇ꯭ꯔꯦꯅꯤꯡ ꯑꯃꯁꯨꯡ ꯄ꯭ꯔꯤꯟꯇꯤꯡꯒꯤ ꯊꯕꯛ ꯑꯁꯤ ꯊꯥ ꯑꯁꯤ 19 ꯐꯥꯎꯕ ꯄꯥꯡꯊꯣꯛꯀꯅꯤ꯫ ꯄꯣꯂꯤꯡ ꯁ꯭ꯇꯦꯁꯟ ꯄꯤꯁꯇꯂꯥꯏꯖꯦꯁꯟꯒꯤ ꯊꯕꯛꯇ ꯖꯨꯟ 19ꯗ ꯄꯥꯡꯊꯣꯛꯀꯅꯤ꯫ SIR ꯀ꯭ꯋꯥꯂꯤꯐꯤꯀꯦꯁꯟꯒꯤ ꯃꯇꯝ ꯑꯁꯤ ꯖꯨꯂꯥꯏ 1ꯗ ꯑꯣꯏꯒꯅꯤ꯫ ꯃꯅꯤꯄꯨꯔ ꯌꯥꯎꯅ ꯑꯍꯥꯟꯕ ꯇꯥꯡꯀꯛꯀꯤ ꯁ꯭ꯇꯦꯠ ꯑꯁꯤꯒꯤ SIRꯒꯤ ꯊꯕꯛ ꯑꯣꯏꯅ ꯂꯣꯏꯁꯤꯟꯗꯨꯅ ꯗ꯭ꯔꯥꯐꯠ ꯏꯂꯦꯛꯇꯣꯔꯦꯜ ꯔꯣꯜ ꯑꯁꯤ ꯖꯨꯂꯥꯏ 5ꯗ ꯐꯣꯡꯒꯅꯤ꯫ ꯀ꯭ꯂꯦꯝ ꯑꯃꯁꯨꯡ ꯑꯣꯄꯔꯦꯁꯟ ꯇꯧꯕꯒꯤ ꯊꯕꯛꯅ ꯖꯨꯂꯥꯏ 5ꯗꯒꯤ ꯑꯥꯒꯁꯠ 3 ꯐꯥꯎꯕ ꯌꯥꯒꯅꯤ꯫ ꯀ꯭ꯂꯦꯝ ꯑꯃꯁꯨꯡ ꯑꯣꯕꯖꯦꯛꯁꯟ ꯗꯤꯁꯄꯣꯖꯦꯜ ꯇꯧꯕꯒꯤ ꯃꯇꯝꯅ ꯖꯨꯂꯥꯏ 5ꯗꯒꯤ ꯁꯦꯞꯇꯦꯝꯕꯔ 2 ꯐꯥꯎꯕ ꯑꯣꯏꯒꯅꯤ꯫ ꯐꯥꯏꯅꯦꯜꯏꯂꯦꯛꯇꯣꯔꯦꯜ ꯔꯣꯜ ꯁꯦꯞꯇꯦꯝꯕꯔ 6ꯗ ꯐꯣꯡꯒꯅꯤ ꯍꯥꯏꯔꯤ꯫ SIRꯒꯤ ꯊꯕꯛ ꯑꯁꯤ ꯃꯅꯤꯄꯨꯔꯒꯤ ꯑꯣꯏꯅ VSO 2,993 ꯑꯃꯁꯨꯡ VLA 5,003 ꯁꯤꯖꯤꯟꯅꯒꯅꯤ꯫ ꯁ꯭ꯇꯦꯠ ꯑꯁꯤꯒꯤ ꯑꯣꯏꯅ ꯆꯠꯂꯤꯕ ꯆꯍꯤ 2,963ꯀꯤ ꯃꯦ 23 ꯐꯥꯎꯕ ꯂꯩꯔꯤꯕ ꯚꯣꯇꯔ ꯃꯁꯤꯡ ꯑꯁꯤ 1,10,997,998ꯅꯤ꯫ ꯑꯅꯤꯁꯨꯕ ꯇꯥꯡꯀꯛꯀꯤ ꯗꯗꯔ ꯑꯦꯟ ꯅꯒꯔ ꯍꯔꯦꯂꯤ ꯑꯦꯟ ꯗꯃꯟ ꯑꯦꯟ ꯗꯤꯎꯒꯤ ꯏꯂꯦꯛꯇꯣꯔꯦꯜ ꯔꯣꯜ ꯔꯤꯚꯤꯖꯟꯒꯤ ꯊꯕꯛ ꯑꯁꯤ VLOꯅ ꯖꯨꯟ 4ꯗꯒꯤ ꯖꯨꯂꯥꯏ 30 ꯐꯥꯎꯕ ꯌꯨꯝꯊꯣꯡ ꯈꯨꯗꯤꯡ ꯆꯪꯗꯨꯅ ꯄꯥꯡꯊꯣꯛꯄ ꯍꯧꯒꯅꯤ꯫ ꯐꯥꯏꯅꯦꯜꯏꯂꯦꯛꯇꯣꯔꯦꯜ ꯔꯣꯜ ꯄꯕ꯭ꯂꯤꯀꯦꯁꯟ ꯁꯦꯞꯇꯦꯝꯕꯔ 13ꯗ ꯑꯣꯏꯒꯅꯤ꯫ ꯑꯍꯨꯝꯁꯨꯕ ꯇꯥꯡꯀꯛꯀꯤ ꯎꯠꯇꯔꯈꯟꯗ ꯑꯣꯏꯅ ꯏꯂꯦꯛꯇꯣꯔꯦꯜ ꯔꯣꯜ ꯔꯤꯚꯤꯖꯟꯒꯤ ꯊꯕꯛ ꯑꯁꯤ VLOꯅ ꯖꯨꯟ 9ꯗꯒꯤ ꯖꯨꯂꯥꯏ 9 ꯐꯥꯎꯕ ꯌꯨꯝꯊꯣꯡ ꯈꯨꯗꯤꯡ ꯆꯪꯗꯨꯅ ꯄꯥꯡꯊꯣꯛꯄ ꯍꯧꯒꯅꯤ꯫ ꯐꯥꯏꯅꯦꯜꯏꯂꯦꯛꯇꯣꯔꯦꯜ ꯔꯣꯜ ꯑꯦꯄ꯭ꯂꯤꯀꯦꯁꯟ ꯁꯦꯞꯇꯦꯝꯕꯔ 30ꯗ ꯐꯣꯡꯒꯅꯤ꯫ ꯑꯅꯤꯁꯨꯕ ꯇꯥꯡꯀꯛꯀꯤ ꯁ꯭ꯇꯦꯠ ꯑꯁꯤꯅ ꯌꯨꯅꯤꯌꯟ ꯇꯦꯔꯤꯇꯣꯔꯤ 4, ꯑꯟꯙ꯭ꯔ ꯄ꯭ꯔꯗꯦꯁ, ꯑꯔꯨꯅꯥꯆꯜ ꯄ꯭ꯔꯗꯦꯁ, ꯍꯔꯤꯌꯥꯅꯥ ꯑꯃꯁꯨꯡ ꯆꯟꯗꯤꯒꯔꯒꯤ ꯏꯂꯦꯛꯇꯣꯔꯦꯜ ꯔꯣꯜ ꯔꯤꯚꯤꯖꯟꯒꯤ ꯊꯕꯛ ꯑꯁꯤ VLOꯅ ꯖꯨꯟ ꯇꯥꯡ 30ꯗꯒꯤ ꯖꯨꯂꯥꯏ 30 ꯐꯥꯎꯕ ꯌꯨꯝꯊꯣꯡ ꯈꯨꯗꯤꯡ ꯆꯪꯗꯨꯅ ꯄꯥꯡꯊꯣꯛꯄ ꯍꯧꯒꯅꯤ꯫ ꯐꯥꯏꯅꯦꯜꯏꯂꯦꯛꯇꯣꯔꯦꯜ ꯔꯣꯜ ꯄꯕ꯭ꯂꯤꯀꯦꯁꯟ ꯁꯦꯞꯇꯦꯝꯕꯔ 12ꯗ ꯑꯣꯏꯒꯅꯤ꯫
ꯃꯉꯥꯁꯨꯕ ꯇꯥꯡꯀꯛꯀꯤ ꯇꯦꯂꯪꯒꯥꯅꯥ ꯑꯃꯁꯨꯡ ꯄꯟꯖꯥꯕꯀꯤ ꯏꯂꯦꯛꯇꯣꯔꯦꯜ ꯔꯣꯜ ꯔꯤꯖꯤꯕꯜꯒꯤ ꯊꯕꯛ ꯑꯁꯤ BSO ꯖꯨꯟ 15ꯗꯒꯤ ꯖꯨꯂꯥꯏ 12 ꯐꯥꯎꯕ ꯌꯨꯝꯊꯣꯡ ꯈꯨꯗꯤꯡ ꯆꯪꯗꯨꯅ ꯄꯥꯡꯊꯣꯛꯄ ꯍꯧꯒꯅꯤ꯫ ꯐꯥꯏꯅꯦꯜꯏꯂꯦꯛꯇꯣꯔꯦꯜ ꯔꯣꯜ ꯑꯦꯄ꯭ꯂꯤꯀꯦꯁꯟ ꯑꯣꯛꯇꯣꯕꯔ 1ꯗ ꯑꯣꯏꯒꯅꯤ꯫ ꯇꯔꯨꯛꯁꯨꯕ ꯇꯥꯡꯀꯛꯀꯤ ꯁ꯭ꯇꯦꯠ ꯑꯁꯤꯅ ꯌꯨꯅꯤꯌꯟ ꯇꯦꯔꯤꯇꯣꯔꯤ 5 ꯀꯔꯅꯥꯇꯀꯥ, ꯃꯦꯘꯥꯂꯌ, ꯃꯍꯥꯔꯥꯁꯇ꯭ꯔ, ꯓꯥꯔꯈꯟꯗ ꯑꯃꯗꯤ ꯗꯦꯜꯂꯤꯒꯤ ꯏꯂꯦꯛꯇꯣꯔꯦꯜ ꯔꯣꯜ ꯔꯤꯚꯤꯖꯟꯒꯤ ꯊꯕꯛ ꯑꯁꯤ BSO ꯖꯨꯟ 30ꯗꯒꯤ ꯖꯨꯂꯥꯏ 18 ꯐꯥꯎꯕ ꯌꯨꯝꯊꯣꯡ ꯈꯨꯗꯤꯡ ꯆꯪꯗꯨꯅ ꯄꯥꯡꯊꯣꯛꯄ ꯍꯧꯒꯅꯤ꯫ ꯐꯥꯏꯅꯦꯜꯏꯂꯦꯛꯇꯣꯔꯦꯜ ꯔꯣꯜ ꯑꯦꯄ꯭ꯂꯤꯀꯦꯁꯟ ꯑꯣꯛꯇꯣꯕꯔ 8ꯗ ꯑꯣꯏꯒꯅꯤ꯫ ꯇꯔꯦꯠꯁꯨꯕ ꯇꯥꯡꯀꯛꯀꯤ ꯅꯥꯒꯥꯂꯦꯟꯗꯒꯤ ꯏꯂꯦꯛꯇꯣꯔꯦꯜ ꯔꯣꯜ ꯑꯁꯤ ꯔꯤꯚꯤꯖꯟꯒꯤ ꯊꯕꯛ ꯑꯁꯤ BLOꯅ ꯑꯒꯁꯠ 13ꯗꯒꯤ ꯁꯦꯞꯇꯦꯝꯕꯔ 13 ꯐꯥꯎꯕ ꯌꯨꯝꯊꯣꯡ ꯈꯨꯗꯤꯡ ꯆꯪꯗꯨꯅ ꯄꯥꯡꯊꯣꯛꯄ ꯍꯧꯒꯅꯤ꯫ ꯐꯥꯏꯅꯦꯜꯏꯂꯦꯛꯇꯣꯔꯦꯜ ꯔꯣꯜ ꯑꯦꯄ꯭ꯂꯤꯀꯦꯁꯟ ꯅꯕꯦꯝꯕꯔ 22ꯗ ꯑꯣꯏꯒꯅꯤ꯫ ꯅꯤꯄꯥꯟꯁꯨꯕ ꯇꯥꯡꯀꯛꯀꯤ ꯑꯣꯏꯅ ꯇ꯭ꯔꯤꯄꯨꯔꯥꯒꯤ ꯏꯂꯦꯛꯇꯣꯔꯦꯜ ꯔꯣꯜ ꯔꯤꯚꯤꯖꯟꯒꯤ ꯊꯕꯛ ꯑꯁꯤ BSLOꯅ ꯁꯦꯞꯇꯦꯝꯕꯔ 35ꯗꯒꯤ ꯑꯣꯛꯇꯣꯕꯔ 13 ꯐꯥꯎꯕ ꯌꯨꯝꯊꯣꯡ ꯈꯨꯗꯤꯡ ꯆꯪꯗꯨꯅ ꯄꯥꯡꯊꯣꯛꯄ ꯍꯧꯒꯅꯤ꯫ ꯐꯥꯏꯅꯦꯜꯏꯂꯦꯛꯇꯣꯔꯦꯜ ꯔꯣꯜ ꯑꯦꯄ꯭ꯂꯤꯀꯦꯁꯟ ꯗꯤꯁꯦꯝꯕꯔ 12ꯗ ꯑꯣꯏꯒꯅꯤ꯫ ꯍꯧꯖꯤꯛ ꯃꯈꯥ ꯇꯥꯕ ꯄꯥꯎ ꯄꯤꯖꯔꯤ꯫ ꯇꯣꯇꯦꯜ ꯁꯠꯗꯥꯎꯟꯅ ꯒꯥꯔꯤꯁꯤꯡ ꯖꯤꯔꯤꯕꯥꯝꯗ ꯄꯟꯗꯨꯅ ꯂꯩꯔꯦ꯫ ꯀꯨꯀꯤ ꯇꯥꯕ ꯃꯐꯝꯁꯤꯡꯗ ꯄꯨꯡ 94ꯒꯤ ꯇꯣꯇꯦꯜ ꯁꯠꯗꯥꯎꯟ ꯂꯥꯎꯊꯣꯛꯈꯤꯕ ꯑꯃꯗꯤ NH ꯊꯤꯡꯕꯒꯤ ꯈꯣꯡꯖꯪꯗ ꯖꯤꯔꯤꯕꯥꯝꯂꯣꯝꯗꯒꯤ ꯏꯝꯐꯥꯜꯗ ꯊꯣꯛꯀꯗꯕ ꯒꯥꯔꯤ ꯀꯌꯥ ꯀꯨꯀꯤꯅ ꯊꯤꯡꯕꯗꯒꯤ ꯖꯤꯔꯤꯕꯥꯝꯗ ꯄꯟꯗꯨꯅ ꯂꯩꯔꯦ꯫ ꯉꯔꯥꯡ ꯀꯥꯡꯄꯣꯛꯄꯤ ꯗꯤꯁꯇ꯭ꯔꯤꯛꯇ ꯊꯣꯛꯈꯤꯕ ꯊꯧꯗꯣꯛ ꯑꯃꯗ ꯆꯔꯆ ꯂꯤꯗꯔ 3 ꯂꯩꯈꯤꯗꯕ ꯑꯃꯗꯤ ꯀꯌꯥꯅ ꯑꯁꯣꯛ-ꯑꯄꯟ ꯅꯪꯍꯟꯈꯤꯕ ꯊꯧꯗꯣꯛ ꯑꯗꯨꯕꯨ ꯌꯥꯅꯤꯡꯗꯕ ꯐꯣꯡꯗꯣꯛꯇꯨꯅ ꯀꯨꯀꯤꯒꯤ ꯂꯨꯞ ꯀꯌꯥꯅ ꯅꯦꯁꯅꯦꯜ ꯍꯥꯏꯋꯦ ꯑꯃ ꯊꯤꯡꯕ ꯑꯃꯗꯤ ꯀꯨꯀꯤ ꯇꯥꯕ ꯃꯐꯝꯁꯤꯡꯗ ꯁꯠꯗꯥꯎꯟ ꯂꯥꯎꯊꯣꯛꯈꯤꯕꯅ ꯃꯔꯝ ꯑꯣꯏꯔꯒ ꯉꯁꯤ ꯅꯦꯁꯅꯦꯜ ꯍꯥꯏꯋꯦ 38 ꯖꯤꯔꯤ ꯏꯝꯐꯥꯜ ꯂꯝꯕꯤꯗ ꯖꯤꯔꯤꯕꯥꯝꯒꯤ ꯏꯝꯐꯥꯜꯗ ꯆꯠꯀꯗꯕ ꯄꯦꯇ꯭ꯔꯣꯂꯤꯌꯝ ꯄ꯭ꯔꯗꯛꯁꯤꯡ ꯄꯨꯕ ꯒꯥꯔꯤꯁꯤꯡ ꯌꯥꯎꯅ ꯄꯦꯁꯦꯟꯖꯔ ꯁꯥꯔꯚꯤꯁ ꯇꯧꯕ ꯒꯥꯔꯤꯁꯤꯡ ꯑꯃꯠꯇ ꯆꯠꯅꯈꯤꯗ꯭ꯔꯦ ꯍꯥꯏꯔꯤ꯫ ꯉꯁꯤ ꯑꯌꯨꯛ ꯏꯝꯐꯥꯜꯒꯤꯗꯃꯛꯇ ꯖꯤꯔꯤ ꯊꯥꯗꯣꯛꯈꯤꯕ ꯄꯦꯇ꯭ꯔꯣꯂꯤꯌꯝ ꯄ꯭ꯔꯗꯛꯁꯟ ꯄꯨꯕ ꯌꯥꯎꯕ ꯒꯥꯔꯤ ꯀꯌꯥ ꯖꯤꯔꯤꯕꯥꯝꯗ ꯈꯣꯡꯁꯥꯟꯕꯗ ꯍꯧꯈ꯭ꯔꯕꯁꯨ ꯖꯤꯔꯤꯕꯥꯝꯗ ꯂꯩꯉꯥꯡꯄꯣꯛꯄꯤ ꯄꯨꯂꯤꯁ ꯑꯥꯎꯠꯄꯣꯁꯠ ꯍꯦꯛ ꯂꯥꯟꯊꯣꯛꯂꯒ ꯂꯩꯕ ꯇꯃꯦꯡꯂꯣꯡ ꯇꯧꯁꯦꯝ ꯁꯕ ꯗꯤꯚꯤꯖꯟꯒꯤ ꯃꯅꯨꯡ ꯆꯟꯅ ꯂꯩꯕ ꯇꯔꯕꯨꯡ ꯚꯤꯂꯦꯖꯇ ꯁꯠꯗꯥꯎꯟ ꯊꯧꯒꯠꯄ ꯀꯨꯀꯤ ꯅꯨꯄꯥ ꯑꯃꯁꯨꯡ ꯅꯨꯄꯤ ꯚꯣꯂꯨꯟꯇꯤꯌꯔꯁꯤꯡꯅ NH 38ꯇ ꯊꯣꯔꯛꯇꯨꯅ ꯒꯥꯔꯤꯁꯤꯡ ꯊꯤꯡꯕꯒ ꯂꯣꯏꯅꯅ ꯖꯤꯔꯤꯕꯥꯝꯗ ꯑꯃꯨꯛ ꯍꯟꯅ ꯍꯜꯍꯟꯈꯤ꯫ ꯁꯦꯀ꯭ꯌꯨꯔꯤꯇꯤ ꯐꯣꯔꯁꯅ ꯃꯇꯤꯛ ꯆꯥꯅ ꯂꯩꯔꯕꯁꯨ ꯈꯣꯡꯖꯪꯗ ꯆꯦꯜꯂꯤꯕꯁꯤꯡ ꯑꯗꯨꯅ ꯇꯪꯈꯥꯏꯕ ꯑꯃꯗꯤ ꯒꯥꯔꯤꯁꯤꯡ ꯆꯠꯍꯟꯕꯒꯤ ꯃꯍꯨꯠꯇ ꯁꯦꯀ꯭ꯌꯨꯔꯤꯇꯤꯁꯤꯡ ꯌꯥꯎꯅ ꯒꯥꯔꯤꯁꯤꯡ ꯑꯗꯨ ꯃꯃꯥꯏ ꯂꯩꯔꯒ ꯖꯤꯔꯤꯕꯥꯝꯗ ꯍꯟꯈꯤꯕ ꯑꯣꯔꯗꯔ ꯇꯧꯔꯛꯈꯤ꯫ ꯁꯠꯗꯥꯎꯟ ꯑꯁꯤꯅ ꯃꯔꯝ ꯑꯣꯏꯔꯒ ꯉꯁꯤ ꯖꯤꯔꯤꯕꯥꯝꯒꯤ ꯏꯝꯐꯥꯜ ꯆꯠꯀꯗꯕ ꯄꯦꯁꯦꯟꯖꯔ ꯁꯥꯔꯚꯤꯁ ꯇꯧꯕ ꯒꯥꯔꯤ ꯀꯌꯥꯁꯨ ꯏꯝꯐꯥꯜ ꯆꯠꯈꯤꯗ꯭ꯔꯦ ꯍꯥꯏꯔꯤ꯫ ꯍꯧꯖꯤꯛ ꯂꯣꯏꯁꯤꯜꯂꯛꯄꯗ ꯃꯔꯨꯑꯣꯏꯕ ꯄꯥꯎ ꯈꯔ ꯍꯥꯏꯖꯒꯦ꯫ ꯐꯥꯈꯤꯕꯁꯤꯡ 2ꯒꯤ ꯊꯥꯗꯣꯔꯛꯂꯦ ꯂꯣꯏꯅꯃꯛ ꯊꯥꯗꯣꯛꯅꯕ ꯗꯤꯃꯥꯟ ꯇꯧꯔꯤ꯫ ꯀꯥꯡꯄꯣꯛꯄꯤ ꯗꯤꯁꯇ꯭ꯔꯤꯛꯀꯤ ꯃꯅꯨꯡ ꯆꯟꯅ ꯀꯣꯝꯖꯤꯡ ꯑꯃꯁꯨꯡ ꯀꯣꯝꯂꯦꯟꯒꯤ ꯃꯔꯛꯇ ꯉꯔꯥꯡ ꯊꯣꯛꯈꯤꯕ ꯂꯥꯏꯕꯛ ꯊꯤꯕ ꯊꯧꯗꯣꯛ ꯑꯗꯨꯒꯤ ꯇꯨꯡꯗ ꯀꯨꯀꯤ ꯐꯨꯔꯨꯞꯀꯤ ꯃꯤꯁꯤꯡꯅ ꯅꯥꯒꯥ ꯐꯨꯔꯨꯞꯀꯤ ꯃꯤ 10 ꯂꯣꯝ ꯐꯥꯖꯤꯟꯈꯤꯕ ꯑꯗꯨꯕꯨ ꯌꯥꯅꯤꯡꯗꯕ ꯐꯣꯡꯗꯣꯛꯄꯒ ꯂꯣꯏꯅꯅ ꯐꯥꯖꯤꯟꯈꯤꯕꯁꯤꯡ ꯁ꯭ꯇꯦꯠ ꯇꯦꯛꯇ ꯀꯥꯏꯗꯅ ꯊꯥꯗꯣꯛꯄꯤꯔꯛꯎ ꯍꯥꯏꯅ ꯉꯁꯤ ꯀꯪꯂꯥꯇꯣꯝꯕꯤ ꯕꯖꯥꯔꯕ ꯀꯧꯕ꯭ꯔꯨ ꯔꯦꯟꯖ ꯍꯤꯌꯥꯡꯃꯥꯏ ꯋꯨꯃꯦꯟ ꯌꯨꯅꯤꯌꯟꯅ ꯁꯤꯟꯗꯨꯅ ꯋꯥꯀꯠ ꯃꯤꯐꯝ ꯆꯠꯊꯈ꯭ꯔꯦ꯫ ꯃꯤꯇꯩ, ꯅꯥꯒꯥ ꯑꯃꯁꯨꯡ ꯅꯦꯄꯥꯂꯤꯒꯤ ꯐꯨꯔꯨꯞꯀꯤ ꯃꯤꯁꯤꯡꯅ ꯄꯨꯟꯅ ꯁꯔꯨꯛ ꯌꯥꯗꯨꯅ ꯐꯝꯈꯤꯕ ꯉꯁꯤꯒꯤ ꯋꯥꯀꯠ ꯃꯤꯐꯝ ꯑꯗꯨꯗ ꯃꯔꯤ ꯂꯩꯅꯅ ꯔꯤꯋꯤꯡꯌꯥꯡ ꯖꯤꯡꯂꯤꯌꯨ ꯆꯔꯥꯡꯅ ꯍꯥꯏ ꯃꯄꯤ-ꯃꯄꯥ ꯑꯃ ꯑꯣꯏꯅ ꯁꯤꯅ ꯑꯩꯒꯤ ꯃꯤꯅꯤ, ꯃꯥꯅ ꯃꯤꯅꯤ ꯍꯥꯏꯅ ꯈꯥꯏꯗꯣꯛꯄꯤꯒꯅꯨ, ꯆꯞ ꯃꯥꯟꯅꯕ ꯃꯤꯠꯌꯦꯡꯗ ꯂꯩꯉꯥꯛꯅ ꯊꯕꯛ ꯄꯥꯏꯈꯠꯄꯤꯌꯨ꯫ ꯉꯔꯥꯡ ꯐꯥꯖꯤꯟꯈꯤꯕ ꯃꯤ 10 ꯑꯗꯨꯒꯤ ꯃꯅꯨꯡꯗ ꯆꯍꯤ ꯈꯛꯇ ꯉꯥꯏꯔꯤꯕꯤ ꯅꯨꯄꯤꯃꯆꯥ ꯑꯃꯒ ꯂꯣꯏꯅꯅ ꯅꯥꯒꯥꯂꯦꯟꯗꯒꯤ ꯃꯤ 2ꯁꯨ ꯌꯥꯎꯔꯤ꯫ ꯉꯔꯥꯡꯒꯤ ꯑꯦꯕ꯭ꯌꯨꯖꯀꯤ ꯊꯧꯗꯣꯛ ꯑꯗꯨ ꯑꯣꯏꯔꯛꯂꯤꯕ ꯐꯤꯚꯝ ꯑꯗꯨꯗ ꯐꯥꯖꯤꯟꯈꯤꯕ ꯅꯥꯒꯥꯁꯤꯡ ꯑꯗꯨꯕꯨ ꯄꯨꯡ 24ꯒꯤ ꯃꯅꯨꯡꯗ ꯊꯥꯗꯣꯛꯍꯟꯅꯕ ꯃꯅꯤꯄꯨꯔ ꯆꯤꯐ ꯃꯤꯅꯤꯁꯇꯔ ꯌꯨꯝꯅꯥꯝ ꯈꯦꯝꯆꯥ ꯁꯤꯡꯍꯗ ꯌꯨꯅꯥꯏꯇꯦꯗ ꯅꯥꯒꯥ ꯀꯥꯎꯟꯁꯤꯜ UNCꯅ ꯃꯇꯝ ꯊꯥꯈ꯭ꯔꯦ꯫ ꯁꯥꯄꯔꯃꯩꯅ ꯄꯨꯂꯤꯁ ꯁ꯭ꯇꯦꯁꯟꯒꯤ ꯃꯅꯨꯡ ꯆꯟꯅ ꯁꯥꯄꯔꯃꯩꯅ ꯈꯨꯜꯗꯒꯤ ꯅꯥꯒꯥ ꯄ꯭ꯔꯤꯟꯁ 2 ꯑꯃꯁꯨꯡ ꯂꯩꯂꯣꯟ ꯋꯥꯛꯐꯩ ꯈꯨꯜꯗꯒꯤ 2 ꯆꯍꯤ 2 ꯈꯛꯇ ꯉꯥꯏꯔꯤꯕ ꯑꯉꯥꯡ ꯑꯃꯒꯤ ꯅꯨꯄꯤ ꯌꯥꯎꯅ ꯅꯥꯒꯥ ꯃꯤꯆꯝ ꯄꯨꯟꯅ 10 ꯀꯨꯀꯤ ꯂꯥꯜꯍꯧꯕꯁꯤꯡꯅ ꯐꯥꯖꯤꯟꯈꯤꯕ ꯑꯁꯤꯅ ꯒꯚꯔꯟꯃꯦꯟꯠꯀꯤ ꯈꯨꯗꯛꯇ ꯑꯦꯛꯁꯟ ꯂꯧꯈꯠꯄꯤꯌꯨ꯫ ꯃꯁꯤꯅ ꯃꯔꯝ ꯑꯣꯏꯔꯒ ꯅꯥꯒꯥ ꯚꯣꯂꯨꯟꯇꯤꯌꯔꯁꯤꯡꯅꯁꯨ ꯀꯥꯎꯟꯇꯔ ꯑꯦꯛꯁꯟ ꯇꯧꯗꯨꯅ ꯀꯨꯀꯤ ꯈꯔ ꯐꯥꯖꯤꯟꯈ꯭ꯔꯦ ꯍꯥꯏꯅ UNCꯅ ꯍꯥꯏꯔꯤ꯫ ꯅꯥꯀꯜ ꯑꯅꯤꯃꯛꯇ ꯊꯝꯂꯤꯕꯁꯤꯡ ꯇꯦꯛꯇ ꯀꯥꯏꯗꯅ ꯑꯃꯗꯤ ꯀꯟꯗꯤꯁꯟ ꯌꯥꯎꯅ ꯊꯥꯗꯣꯛꯍꯟꯅꯕ ꯑꯔꯩꯕ ꯄꯥꯝꯕꯩ ꯁꯤꯖꯤꯟꯅꯗꯨꯅ ꯃꯔꯤ ꯂꯩꯅꯕ ꯀꯝꯃ꯭ꯌꯨꯅꯤꯇꯤ ꯑꯃꯁꯨꯡ ꯑꯣꯊꯣꯔꯤꯇꯤꯁꯤꯡꯅ UNCꯗ ꯍꯥꯏꯖꯅꯕ ꯂꯥꯛꯂꯤ ꯃꯗꯨ ꯍꯧꯖꯤꯛ ꯐꯥꯎꯕꯒꯤ ꯑꯣꯏꯅꯗꯤ ꯄꯣꯖꯤꯇꯤꯚ ꯑꯣꯏꯕ ꯔꯤꯖꯜꯠ ꯐꯪꯗ꯭ꯔꯤ꯫ ꯃꯤꯆꯝꯁꯤꯡꯒꯤ ꯄꯨꯟꯁꯤ ꯑꯃꯗꯤ ꯂꯤꯕꯔꯇꯤ ꯑꯗꯨ ꯃꯇꯝ ꯀꯛꯇꯅ ꯐꯥꯖꯤꯟꯗꯨꯅ ꯊꯝꯕ ꯌꯥꯔꯣꯏ ꯑꯃꯁꯨꯡ ꯑꯊꯨꯕ ꯃꯇꯝ ꯂꯣꯏꯁꯤꯟꯅꯕ ꯍꯣꯠꯅꯕꯗ ꯇꯥꯔꯕꯗꯤ ꯂꯥꯛꯁꯤꯟꯕ ꯉꯝꯂꯣꯏꯗꯔꯥ ꯏꯔꯥꯡ ꯂꯥꯛꯄ ꯌꯥꯏ ꯍꯥꯏꯅ UNCꯅ ꯍꯥꯏꯔꯤ꯫ ꯋꯥꯊꯣꯛ ꯑꯁꯤ ꯌꯥꯝꯅ ꯑꯊꯨꯕ ꯃꯇꯝ ꯂꯣꯏꯁꯤꯟꯗꯕ ꯌꯥꯗꯕꯅ UNCꯅ ꯁ꯭ꯇꯦꯠ ꯒꯚꯔꯟꯃꯦꯟꯠꯗ ꯄꯨꯡ 24ꯒꯤ ꯃꯇꯝ ꯊꯥꯗꯨꯅ ꯐꯥꯖꯤꯟꯈꯤꯕ ꯃꯤꯆꯝꯁꯤꯡ ꯊꯥꯗꯣꯛꯅꯕ ꯊꯕꯛꯁꯤꯡ ꯂꯧꯈꯠꯅꯕ ꯇꯛꯁꯤꯟꯕꯅꯤ꯫ ꯅꯥꯒꯥꯁꯤꯡꯒꯤ ꯃꯍꯨꯠ ꯁꯤꯟꯗꯨꯅ
ꯍꯌꯦꯡ ꯃꯦ 35 ꯅꯨꯃꯤꯗꯥꯡ ꯄꯨꯡ 6 ꯐꯥꯎꯕ ꯃꯅꯨꯡꯗ ꯅꯥꯀꯜ ꯑꯅꯤꯃꯛꯀꯤ ꯐꯥꯖꯤꯟꯗꯨꯅ ꯂꯩꯔꯤꯕ ꯄꯨꯝꯅꯃꯛ ꯇꯦꯛꯇ ꯀꯥꯏꯗꯅ ꯑꯃꯁꯨꯡ ꯀꯔꯞꯁꯟ ꯌꯥꯎꯗꯅ ꯊꯥꯗꯣꯛꯍꯟꯅꯕ ꯈꯨꯗꯛꯇ ꯊꯕꯛ ꯂꯧꯈꯠꯀꯗꯕꯅꯤ ꯍꯥꯏꯅ UNCꯅ ꯗꯤꯃꯥꯟ ꯇꯧꯔꯤ꯫ UNCꯒꯤ ꯑꯣꯏꯅꯗꯤ ꯐꯤꯚꯝ ꯑꯗꯨ ꯂꯥꯛꯁꯤꯟꯅꯕ ꯄꯥꯝꯕꯤ ꯑꯃꯁꯨꯡ ꯄꯥꯝꯕꯩ ꯑꯃꯠꯇ ꯂꯩꯇ꯭ꯔꯦ, ꯑꯗꯨꯕꯨ ꯁ꯭ꯇꯦꯠ ꯑꯁꯤꯒꯤ ꯑꯣꯏꯅꯗꯤ ꯑꯣꯊꯣꯔꯤꯇꯤ, ꯃꯦꯁꯤꯅꯔꯤ ꯑꯃꯁꯨꯡ ꯔꯦꯁꯄꯣꯟꯁꯤꯕꯤꯂꯤꯇꯤ ꯃꯄꯨꯡ ꯐꯥꯅ ꯏꯔꯥꯡ ꯂꯥꯛꯁꯤꯟꯕ ꯌꯥꯕ ꯄꯥꯝꯕꯩꯁꯤꯡ ꯂꯩꯖꯩ꯫ ꯃꯔꯝ ꯑꯗꯨꯅ ꯁ꯭ꯇꯦꯠ ꯒꯚꯔꯟꯃꯦꯟꯠꯅ ꯂꯧꯈꯠꯐꯝ ꯊꯣꯛꯄ ꯊꯕꯛꯁꯤꯡ ꯂꯧꯈꯠꯇꯕꯗꯒꯤ ꯊꯣꯔꯛꯄ ꯄꯥꯝꯗꯕ ꯊꯧꯗꯣꯛꯁꯤꯡꯒꯤ ꯗꯥꯏꯇ ꯄꯨꯒꯗꯕꯅꯤ ꯍꯥꯏꯔꯤ꯫ ꯃꯇꯥꯡ ꯁ꯭ꯋꯥꯏꯗ ꯅꯨꯃꯤꯗꯥꯡ ꯄꯨꯡ 9ꯒꯤ ꯄꯥꯎ ꯂꯣꯏꯁꯤꯟꯖꯔꯤ꯫ ꯑꯃꯨꯛ ꯍꯟꯅ ꯃꯤꯌꯥꯝ ꯄꯨꯝꯅꯃꯛꯄꯨ ꯏꯀꯣꯛ ꯅꯧꯅ ꯈꯨꯔꯨꯝꯖꯔꯤ꯫